ꯌꯨꯅꯤꯛ ꯑꯥꯏꯗꯦꯟꯇꯤꯐꯤꯀꯦꯁꯟ ꯑꯣꯊꯣꯔꯤꯇꯤ ꯑꯣꯐ ꯏꯟꯗꯤꯌꯥꯅ ꯃꯤꯑꯣꯏ ꯀ꯭ꯔꯣꯔ 2ꯔꯣꯝꯒꯤ ꯑꯥꯙꯥꯔ ꯗꯤꯑꯦꯛꯇꯤꯚꯦꯠ ꯇꯧꯈ꯭ꯔꯦ꯫ ꯂꯩꯕꯥꯛ ꯁꯤꯟꯕ ꯊꯨꯡꯅ ꯑꯥꯙꯥꯔꯒꯤ ꯗꯇꯥꯕꯦꯁꯁꯤꯡ ꯅꯤꯌꯝ ꯆꯨꯝꯅ ꯊꯝꯅꯅꯕꯒꯤ ꯊꯧꯔꯥꯡ ꯃꯅꯨꯡ ꯆꯟꯅ ꯂꯩꯈꯤꯗ꯭ꯔꯕ ꯃꯤꯑꯣꯏꯁꯤꯡꯒꯤ ꯑꯥꯙꯥꯔꯁꯤꯡ ꯀꯛꯊꯠꯄꯅꯤ ꯍꯥꯏꯔꯤ꯫ Ministry of Electronics and Information Technologyꯒꯤ ꯃꯇꯨꯡ ꯏꯟꯅ, UIDAIꯅ ꯂꯩꯈꯤꯗ꯭ꯔꯕ ꯃꯤꯑꯣꯏꯁꯤꯡ ꯑꯁꯤꯒꯤ ꯃꯔꯤ ꯃꯈꯣꯡ ꯑꯗꯨ Registrar General of India, state ꯑꯃꯁꯨꯡ ꯌꯨꯅꯤꯌꯟ ꯇꯦꯔꯤꯇꯣꯔꯤꯁꯤꯡꯗꯒꯤ ꯂꯧꯈꯠꯈꯤꯕꯅꯤ ꯍꯥꯏꯔꯤ꯫ ꯃꯤꯅꯤꯁꯇ꯭ꯔꯤꯒꯤ ꯃꯇꯨꯡ ꯏꯟꯅ, ꯃꯤꯑꯣꯏ ꯑꯃꯅ ꯁꯤꯕ ꯇꯥꯔꯕꯗꯤ ꯑꯥꯏꯗꯦꯟꯇꯤꯇꯤ ꯐ꯭ꯔꯣꯗ ꯅꯠꯇ꯭ꯔꯒ ꯋꯦꯜꯐꯦꯌꯔ ꯕꯦꯅꯤꯐꯤꯠꯁꯤꯡ ꯅꯤꯌꯝ ꯂꯥꯟꯅ ꯂꯧꯈꯤꯗꯅꯕꯒꯤꯗꯃꯛ ꯃꯈꯣꯏꯒꯤ ꯑꯥꯙꯥꯔ ꯅꯝꯕꯔ ꯑꯗꯨ ꯗꯤꯑꯦꯛꯇꯤꯚꯦꯠ ꯇꯧꯕ ꯃꯊꯧ ꯇꯥꯏ꯫ ꯂꯣꯏꯅꯅ ꯑꯥꯙꯥꯔ ꯅꯝꯕꯔ ꯍꯣꯜꯗꯔꯁꯤꯡꯅ ꯏꯃꯨꯡ ꯃꯅꯨꯡꯒꯤ ꯃꯤꯑꯣꯏ ꯑꯃ ꯂꯩꯈꯤꯗꯕ ꯊꯣꯛꯂꯕꯗꯤ ꯃꯔꯤ ꯂꯩꯅꯕꯁꯤꯡꯗꯒꯤ ꯔꯦꯖꯤꯁꯇꯔ ꯇꯧꯗꯨꯅ ꯂꯧꯔꯕ ꯗꯦꯊ ꯁꯔꯇꯤꯐꯤꯀꯦꯠ ꯑꯗꯨ ꯃꯥꯏ ꯑꯥꯙꯥꯔ ꯄꯣꯔꯇꯦꯜꯗ ꯔꯤꯄꯣꯔꯠ ꯇꯧꯔꯛꯅꯅꯕ ꯈꯪꯍꯜꯂꯤ꯫ ꯂꯣꯏꯅꯅ Reporting of Death of a Family Member ꯀꯧꯕ ꯄꯣꯔꯇꯦꯜ ꯑꯃ ꯍꯥꯡꯗꯨꯅ ꯁꯤꯚꯤꯜ ꯔꯦꯖꯤꯁꯇ꯭ꯔꯦꯁꯟ ꯁꯤꯁꯇꯦꯝꯒꯤ ꯈꯨꯠꯊꯥꯡꯗ ꯂꯩꯕꯥꯛ ꯑꯁꯤꯒꯤ ꯁ꯭ꯇꯦꯠ ꯑꯃꯗꯤ ꯌꯨꯅꯤꯌꯟ ꯇꯦꯔꯤꯇꯣꯔꯤ 25ꯗ ꯃꯊꯧ ꯇꯧꯍꯜꯂꯤ ꯍꯥꯏꯔꯤ꯫